Hello everyone, welcome back to my channel 7 Speed Manipur. Ngasi che hoigi mantru gida laiba hoi Renault ki showroom da hoigi anova latest hoina hojik anova fresh hai batare ko hoigi Kiger gi facelift anova lakpa new looks amaga loina lakpa dum gari makhal ama asi details review pijage ne laksa bane ko ado video se nauna thengna biaw na subscribe like and share toksan view aduga hoigi bell icon du press to view video thagala ko dum miss we dana ko aduga hoigi kala commission house hoi loan gi matang da apply tong ni ga su hoigi employee hoi be di non employee ko adi self hoigi employee kodimak adum loan gi kudong saba gi adum leigani ko ado si branch se visit tawang am traga so ai contact number ama ai screen dum hapsar mage adi contact tawra so ya gani ko contact tawsan biro ado ji nauna laiba gari se duki matik faje adun yeng busu yam nungai adum tang la ga visit tawra su adun hena su nungai gani ko ado video si hongno tawra ge adum yam yeng winner si ko Okay, okay. Video si haujarage. Mamang dagi yeng bada gari sigi look ses maina o phangani. Aduga side lom dagi yeng bada e hapet side chu sarke. Side chinas maina o phangani go. Adum side looks tadi kachu thedong na changes se yam kana o phangge only khoi ge alloy anobu ko. Se lai se ko. Smaina o phangani. Aduga mathaki khoi spoiler adagi maningi looks ko. Sidadi kachu thedok am kana changes ti ude ado sigi khoi no khoi Kiger gi smaina logo no ko sidi dum changes ure duga makha gi sigi areas bumper makha skid plate ko si ma for changes ama dum o phange ko okay ado ihan an bada khoi gi gari sigi magi price tuma hane ta hajar age price se music magi price se on rota dum hajar age bo ko ado price di dum khoi gi magi matam matung na dum update dum lai ko aduga gari se khoi magi price se khoi starting se khoi 6,76,484 dagi hauraga goes up to khoi 9,91,553 smile lai ko ado khoi hajik gari sing se na khoi GST no la khoi matung na price wi yam phajana drop oi rabani ko jiga aduna dum gari se adum consider tawuda ya kana ga train khale gari se price yamna honge hai tare ta seng na haragade ado gari sigi magi variant che khoi authentic lakani evolution lakani aduga techno lakani asida mo khoi evolution de manual ne automatic ne adigi techno de ju ko khoi automatic su lakani ko aduga emotion de ju khoi manual lakani aduga dual tone de su lakani ko automatic ju aduga sigi magi variant sing mang da sigi kano sina khoi Kiger emotion da dual tone do iduni ko adu color anova option ani masu add tawsalakre siga dagi masu amaga lai ko adu ai color option ning joy screen adu mai thonjar ke ko aduga Kiger da khoi gi sida engine option da la khadu sina khoi gi 1 liter khoi naturally aspirated am lai jare aduga 1 liter turbo da ama ko khoi 1 liter sum nagi natural do energy na hai ko aduga sisina khoi turbo iduni ko turbo sida su khoi gi CVT option ju phangani ko khoi ground machine house na khoi yam smoothness khoi smooth drive pam machine house ngi damak tadi khoi haribo ki CVT option da dum consider to buyai ado gari da khoi maroina sigi gari si consider to bu ya gi maroi go option je khoi gari sigi magi looks hai tare ko yamna khoi up to date oiba looks ka adagi khoi yamna practical oiba aduga spacious ko adagi magi anova design ding matung ina habitare adu anova alloy yamna fajaba gari makhal ama oiba habitare ko adu sigi matung ina gari se adum consider tawai ko aduga 1 liter turbo da lakpasina maram more kanda khoi engine je powerful oiba adu city adum highway da su performance yam fajana adum show tawa ngamba dum makhal gi gari su adum oye ko okay dudi mamang dum khoi yengbiro mamang dum hawage khoi gi sidai da leiba khoi look se front logo se anova lakpo iduni ko aduga magi grill se
ꯑꯩꯈꯣꯏꯒꯤ ꯑꯅꯧꯕꯅꯤ ꯁꯤꯁꯨ ꯒ꯭ꯂꯣꯁꯤ ꯕ꯭ꯂꯦꯛꯇ ꯂꯥꯛꯑꯦ ꯑꯗꯨꯒ ꯀ꯭ꯔꯣꯝ ꯇ꯭ꯔꯤꯠꯃꯦꯟꯁꯨ ꯐꯖꯅ ꯇꯧꯋꯦꯕꯀꯣ ꯁꯤꯒꯤꯁꯦ ꯑꯗꯨꯒ ꯁꯤꯗꯁꯨ ꯑꯩꯈꯣꯏꯒꯤ ꯃꯥꯒꯤ ꯍꯦꯠ ꯂꯦꯝꯞꯁꯦ ꯍꯥꯟꯅꯒꯤ ꯑꯩꯈꯣꯏꯒꯤ ꯀꯩꯅꯣꯗꯨꯃꯛꯅꯤ ꯑꯩꯈꯣꯏꯒꯤ ꯀ꯭ꯌꯨꯕ ꯁꯦꯞꯇꯀꯣ ꯁꯨꯃꯥꯏꯅ ꯃꯥꯒꯤ ꯀꯝꯄꯥꯔꯠꯃꯦꯟ 3 ꯊꯣꯛꯅ ꯁꯨꯃꯥꯏꯅ ꯂꯥꯛꯑꯦꯀꯣ ꯑꯗꯨ ꯃꯈꯥꯗ ꯑꯩꯈꯣꯏ ꯐꯣꯛ ꯂꯦꯝꯞ ꯂꯥꯛꯑꯦ ꯑꯗꯨꯒ ꯁꯤꯒꯤ ꯒ꯭ꯔꯤꯜꯁꯦ ꯁꯤꯒꯤ ꯗꯤꯖꯥꯏꯟꯁꯦ ꯁꯤꯁꯦ ꯄꯨꯔꯥ ꯑꯅꯧꯕꯅꯤꯀꯣ ꯌꯦꯡꯕꯗ ꯌꯥꯝ ꯊꯤꯅ ꯁ꯭ꯄꯣꯔꯇꯤ ꯑꯣꯏꯕ ꯑꯃ ꯑꯗꯨꯝ ꯑꯣꯏꯌꯦꯕꯀꯣ ꯌꯦꯡꯕꯗ ꯑꯗꯨꯒ ꯁꯤꯒꯤ ꯃꯥꯒꯤ DRL ꯁꯨꯃꯥꯏꯅ ꯂꯥꯛꯀꯅꯤ ꯑꯗꯨꯒ ꯇꯔꯟ ꯏꯟꯗꯤꯀꯦꯇꯔꯁꯨ ꯁꯤꯅ ꯑꯗꯨꯝ ꯏꯟꯗꯤꯀꯦꯠ ꯇꯧꯋꯦꯕꯀꯣ ꯑꯗꯨꯒ ꯃꯥꯒꯤ ꯁꯤꯒꯤ ꯑꯩꯈꯣꯏꯒꯤ ꯏꯟꯖꯤꯟꯒꯤ ꯃꯊꯛꯀꯤ ꯕꯣꯅꯦꯠ ꯀꯩꯅꯣꯁꯦ ꯀꯕꯔꯁꯤꯗꯁꯨ ꯑꯩꯈꯣꯏꯒꯤ ꯌꯦꯡꯕꯗ ꯑꯩꯈꯣꯏꯒꯤ ꯀ꯭ꯔꯤꯁꯀ ꯑꯣꯏꯕ ꯑꯩꯈꯣꯏꯒꯤ ꯀꯔꯞ ꯗꯤꯖꯥꯏꯟꯒ ꯂꯣꯏꯅꯅ ꯌꯥꯝ ꯐꯖꯅꯀꯣ ꯂꯥꯛꯑꯦ ꯑꯅꯧꯕꯁꯦꯀꯣ ꯑꯗꯨꯒ ꯁꯤꯗꯩꯁꯤꯗꯁꯨ ꯑꯩꯈꯣꯏꯒꯤ ꯐ꯭ꯔꯟ ꯋꯤꯟꯁꯤꯜꯒꯤ ꯋꯥꯁꯔꯁꯤ ꯂꯩꯔꯦꯀꯣ ꯑꯗꯨꯒ ꯁꯤꯗꯩꯁꯤꯁꯨ ꯑꯩꯈꯣꯏꯒꯤ ꯔꯦꯟ ꯁꯦꯟꯁꯤꯡ ꯋꯥꯏꯄꯔꯁꯨ ꯌꯥꯎꯔꯛꯑꯦꯕꯀꯣ ꯑꯗꯨꯒ ꯁꯤꯗꯩꯁꯤꯗ ꯌꯥꯝꯅ ꯑꯩꯈꯣꯏꯒꯤ ꯄ꯭ꯔꯦꯛꯇꯤꯀꯦꯜ ꯑꯣꯏꯕ ꯑꯃꯁꯨ ꯑꯩ ꯃꯌꯥꯝꯗ ꯎꯠꯆꯔꯛꯀꯦ ꯑꯩꯈꯣꯏꯒꯤ ꯒꯥꯔꯤꯁꯦ ꯑꯩꯈꯣꯏꯒꯤ ꯔꯤꯃꯣꯠꯂꯤ ꯑꯩꯈꯣꯏ ꯁ꯭ꯇꯥꯔꯠ ꯇꯧꯕ ꯌꯥꯕꯒꯤꯀꯣ ꯑꯗꯨꯒꯤ ꯑꯣꯞꯁꯟꯗꯨꯃ ꯁꯤꯗꯩꯁꯤ ꯌꯥꯎꯋꯦꯕꯀꯣ ꯑꯩ ꯍꯥꯏꯐꯦꯠꯇꯪ ꯑꯩ ꯒꯥꯔꯤꯁꯦ ꯁ꯭ꯇꯥꯔꯠ ꯇꯧꯖꯔꯛꯀꯦꯕꯀꯣ ꯑꯗꯣ ꯁꯣꯁꯦ ꯁꯨꯃꯥꯏꯅ ꯑꯗꯨꯝ ꯎꯒꯅꯤꯀꯣ ꯑꯩꯈꯣꯏꯒꯤ ꯀꯩꯅꯣꯁꯦ ꯄꯥꯛꯅ ꯑꯩꯈꯣꯏꯒꯤ ꯁꯨꯃꯥꯏꯅ ꯂꯥꯛꯀꯅꯦꯕꯀꯣ ꯑꯗꯩ ꯑꯩ ꯈꯤꯇꯪ ꯑꯩ ꯑꯣꯟ ꯇꯧꯖꯔꯛꯀꯦ ꯌꯦꯡꯁꯤꯀꯣ ꯑꯣꯀꯦ ꯁꯨꯃꯥꯏꯅ ꯑꯩꯈꯣꯏ ꯔꯤꯃꯣꯠꯂꯤ ꯒꯥꯔꯤꯁꯦ ꯁ꯭ꯇꯥꯔꯠ ꯇꯧꯕ ꯌꯥꯕꯒꯤ ꯈꯨꯗꯣꯡꯆꯥꯕꯗꯨꯃ ꯁꯤꯗꯩꯗ ꯄꯤꯌꯦꯕꯀꯣ ꯁꯤꯒꯤ ꯌꯥꯝꯅ ꯑꯦꯗꯚꯥꯟꯁ ꯑꯣꯏꯕ ꯑꯩꯈꯣꯏ ꯇꯦꯛꯅꯣꯂꯣꯖꯤ ꯍꯥꯏꯕ ꯇꯥꯔꯦ ꯁꯤ ꯑꯃ ꯌꯥꯝ ꯀꯥꯟꯅꯕ ꯄ꯭ꯔꯦꯛꯇꯤꯀꯦꯜ ꯑꯣꯏꯕ ꯀꯩꯅꯣꯅꯤꯀꯣ ꯑꯗꯨꯒ ꯑꯩꯈꯣꯏꯒꯤ ꯁꯥꯏꯠ ꯂꯣꯝꯗ ꯂꯥꯛꯄ ꯀꯥꯟꯗ ꯁꯨꯃꯥꯏꯅ ꯎꯕ ꯐꯪꯒꯅꯤꯀꯣ ꯑꯗꯣ ꯑꯩꯈꯣꯏꯒꯤ ꯁꯤꯒꯤꯁꯤꯅ ꯑꯩꯈꯣꯏꯒꯤ ꯇꯔꯕꯣ ꯚꯦꯔꯤꯌꯟ ꯑꯣꯏꯗꯣꯏꯅꯤꯀꯣ ꯇꯔꯕꯣꯒꯤ ꯀꯩꯅꯣ ꯑꯗꯨꯅ ꯁꯤꯒꯤ ꯑꯩꯈꯣꯏ ꯇꯔꯕꯣꯁꯦ ꯁꯤꯒꯤ ꯕ꯭ꯔꯦꯛ ꯑꯩꯈꯣꯏ ꯀꯦꯂꯤꯄꯔꯁꯦ ꯔꯦꯗ ꯑꯣꯏꯔꯛꯀꯅꯦꯕꯀꯣ ꯑꯗꯨꯒ ꯁꯤꯅ ꯗꯥꯏꯃꯟ ꯀꯠꯇ ꯁꯨꯃꯥꯏꯅ ꯂꯥꯛꯀꯅꯤ ꯑꯅꯧꯕ ꯑꯩꯈꯣꯏꯒꯤ ꯗꯤꯖꯥꯏꯟꯅꯤꯀꯣ ꯌꯦꯡꯕꯗꯤ ꯌꯥꯝꯅ ꯁ꯭ꯄꯣꯔꯇꯤ ꯑꯣꯏꯕ ꯑꯩꯈꯣꯏꯒꯤ ꯑꯦꯂꯣꯏꯁꯨ ꯑꯣꯏꯌꯦꯕꯀꯣ ꯑꯗꯨ ꯃꯥꯒꯤ ꯇꯥꯌꯔ ꯁꯦꯛꯁꯟꯁꯦ 195/60 R16 ꯏꯟꯆꯇ ꯂꯥꯛꯀꯗꯣꯏꯅꯦꯕꯀꯣ ꯑꯗꯣ ꯁꯁꯄꯦꯟꯁꯟ ꯁꯦꯠꯑꯞꯁꯦ ꯁꯨꯃꯥꯏꯅ ꯎꯕ ꯐꯪꯒꯅꯤꯀꯣ ꯑꯗꯣ ꯁꯥꯏꯠ ꯀ꯭ꯂꯦꯗꯤꯡꯁꯨ ꯑꯗꯨꯝ ꯃꯔꯥꯡ ꯀꯥꯏꯅ ꯑꯗꯨꯝ ꯄꯥꯛꯅ ꯌꯥꯎꯋꯦꯕꯀꯣ ꯑꯗ SUV-ꯒꯤ ꯂꯨꯛꯁ ꯑꯃꯀꯣ ꯑꯗꯨꯝ ꯌꯦꯡꯕꯗ ꯑꯗꯨꯝ ꯑꯣꯏꯌꯦꯕꯀꯣ ꯑꯗ ꯁꯤꯗ ꯕꯦꯖꯤꯡꯁꯤꯗꯁꯨ ꯁꯨꯃꯥꯏꯅ ꯇꯔꯕꯣꯁꯤꯗ R ꯑꯉꯥꯡꯕ ꯌꯥꯝ ꯌꯦꯡꯕꯗ ꯁ꯭ꯄꯣꯔꯇꯤ ꯌꯥꯝ ꯑꯣꯏꯕ ꯒꯥꯔꯤꯁꯦ ꯑꯗꯨꯒ ꯁꯤꯗꯩꯁꯤꯁꯨ ꯑꯩꯈꯣꯏꯒꯤ ꯇꯣꯉꯥꯟꯕ ꯑꯩꯈꯣꯏ ꯀꯦꯃꯦꯔꯥ ꯍꯥꯞꯄꯁꯦ 360 ꯗꯤꯒ꯭ꯔꯤ ꯁꯞꯄꯣꯔꯠ ꯇꯧꯔꯛꯀꯗꯣꯏꯅꯦꯕꯀꯣ ꯇꯔꯟ ꯏꯟꯗꯤꯀꯦꯇꯔ ꯁꯨꯃꯥꯏꯅ ꯂꯥꯛꯑꯅꯤ ꯑꯗ ꯕ꯭ꯂꯦꯛꯇ ꯒ꯭ꯂꯣꯁꯤꯀꯣ ꯁꯨꯃꯥꯏꯅ ꯑꯗꯨꯒ ꯃꯥꯒꯤ ꯇꯣꯉꯥꯟꯕ ꯁꯤꯒꯤ ꯌꯥꯝꯅ ꯐꯕ ꯑꯃ ꯍꯥꯏꯔꯒꯗꯤ ꯑꯩꯈꯣꯏꯒꯤ ꯈꯤꯇꯪ ꯑꯩꯈꯣꯏꯒꯤ ꯁ꯭ꯂꯥꯏꯠꯂꯤ ꯑꯗꯨꯝ ꯑꯣꯐ ꯔꯣꯗ ꯇꯧꯕ ꯌꯥꯕꯒꯤ ꯑꯩꯈꯣꯏ ꯀꯩ ꯍꯥꯏꯇꯥꯔꯦ ꯑꯩꯈꯣꯏꯒꯤ ꯃꯔꯨꯑꯣꯏꯅ ꯑꯩꯈꯣꯏ ꯒ꯭ꯔꯥꯎꯟ ꯀ꯭ꯂꯤꯌꯔꯦꯟꯁꯁꯦ 205 mm-ꯒꯤ ꯆꯥꯡꯗ ꯁꯨꯃꯥꯏꯅ ꯋꯥꯡꯉꯦꯕꯀꯣ ꯑꯗꯨꯅ ꯁꯦꯒꯃꯦꯟꯗ ꯒꯥꯔꯤꯁꯤꯒꯤ ꯃꯣꯏꯒꯤ ꯒ꯭ꯔꯥꯎꯟ ꯀ꯭ꯂꯤꯌꯔꯦꯟꯁ ꯋꯥꯡꯕꯁꯦ ꯁꯤ ꯑꯗꯨꯝ ꯋꯥꯡꯉꯦꯕꯀꯣ ꯑꯗꯨ ꯃꯔꯨꯑꯣꯏꯅ ꯃꯥꯒꯤ ꯔꯥꯏꯚꯦꯜꯁꯤꯡ ꯍꯥꯏꯔꯒꯗꯤ ꯑꯩꯈꯣꯏꯒꯤ ꯅꯤꯁꯥꯟ ꯃꯦꯒꯅꯥꯏꯠ ꯀꯣ ꯑꯗꯒꯤ ꯃꯥꯒꯤ ꯄ꯭ꯔꯥꯏꯁ ꯔꯦꯟꯖꯇ ꯂꯩꯕ ꯍꯥꯏꯔꯒꯗꯤ ꯑꯩꯈꯣꯏ ꯄꯟꯆ ꯀꯣ ꯑꯗꯒꯤ ꯅꯦꯛꯁꯟ ꯑꯗꯒꯤ ꯁꯣꯅꯦꯠ ꯚꯦꯟꯌꯨ ꯁꯨꯃꯥꯏꯅ ꯃꯥꯒꯤ ꯁꯕ 4 ꯃꯤꯇꯔ SUV ꯍꯥꯏꯇꯥꯔꯦ 4 ꯃꯤꯇꯔꯒꯤ ꯃꯅꯨꯡꯗ ꯂꯩꯕ ꯑꯩꯈꯣꯏꯒꯤ ꯒꯥꯔꯤꯅꯦꯕꯀꯣ SUV ꯍꯥꯏꯇꯥꯔꯦ ꯁꯨꯃꯥꯏꯅ ꯎꯕ ꯐꯪꯉꯤ ꯑꯗꯨ ꯃꯅꯤꯡꯒꯤꯁꯤꯅ ꯑꯃꯨꯛ ꯗ꯭ꯔꯝꯗ ꯂꯥꯛꯀꯗꯣꯏꯅꯤꯀꯣ ꯁꯤꯁꯦ ꯑꯗꯨꯒ ꯃꯊꯛꯀꯤ ꯔꯨꯐ ꯔꯦꯜꯁꯤꯁꯨ ꯑꯩꯈꯣꯏ ꯐꯪꯁꯅꯦꯕꯜ ꯑꯣꯏꯕ ꯁꯤꯁꯨ ꯑꯩꯈꯣꯏ ꯑꯕꯞ 50 kg-ꯒꯤ ꯑꯩꯈꯣꯏꯒꯤ ꯂꯒꯦꯖꯁꯤꯡ ꯍꯥꯏꯇꯥꯔꯦ ꯑꯩꯈꯣꯏ ꯄꯣꯠ ꯆꯩ ꯀꯩꯀꯩ ꯃꯊꯛꯇ ꯑꯗꯨꯝ ꯍꯥꯞꯄ ꯌꯥꯕꯒꯤ ꯑꯗꯨꯝꯕ ꯈꯨꯗꯣꯡꯆꯥꯕ ꯑꯗꯨꯝ ꯂꯩ ꯍꯥꯏꯇꯥꯔꯦ ꯁꯤꯁꯨ ꯑꯗꯣ ꯔꯦꯔꯣꯝꯗ ꯃꯅꯤꯡꯂꯣꯝꯗ ꯂꯥꯛꯄ ꯀꯥꯟꯗ ꯁꯤꯅꯤ ꯃꯅꯤꯡꯂꯣꯝꯗꯗꯤ ꯁꯤꯒꯤ ꯁꯨꯃꯥꯏꯅ ꯑꯗꯨꯝ ꯎꯔꯦ ꯑꯩꯈꯣꯏ ꯍꯥꯟꯅꯒꯤ ꯂꯨꯛꯁꯇꯨꯃ ꯑꯗꯨꯝ ꯈꯔ ꯆꯦꯟꯖꯦꯁ ꯌꯥꯝ ꯀꯟꯅꯗꯤ ꯎꯕ ꯐꯪꯗꯦ ꯃꯅꯤꯡꯂꯣꯝꯗꯗꯤꯀꯣ ꯃꯃꯥꯡꯗ ꯑꯃꯨꯛ ꯍꯦꯜꯂꯦꯕꯀꯣ ꯑꯗꯨꯒ ꯁꯤꯗꯩꯗ ꯑꯩꯈꯣꯏꯒꯤ ꯑꯅꯧꯕ ꯂꯣꯒꯣ ꯑꯗꯩ ꯀꯥꯏꯒꯔꯀꯣ ꯁꯨꯃꯥꯏꯅ ꯎꯕ ꯐꯪꯉꯦ ꯑꯗꯨꯒ ꯁꯤꯒꯤ ꯃꯅꯤꯡꯒꯤ ꯕꯝꯄꯔ ꯑꯦꯔꯤꯌꯥꯁꯦ ꯁꯤꯒꯤꯁꯦ ꯑꯗꯨ ꯁꯤ ꯇꯣꯞ ꯃꯣꯗꯦꯜꯗ ꯁꯤꯒꯤ ꯀ꯭ꯔꯣꯝꯁꯤꯃ ꯌꯥꯎꯔꯛꯀꯅꯤꯀꯣ ꯑꯗꯨꯒ ꯃꯅꯤꯡꯒꯤ ꯀꯦꯃꯦꯔꯥ ꯁꯤ ꯌꯥꯎꯔꯦꯀꯣ ꯑꯗꯨꯒ ꯁꯦꯟꯁꯔꯁꯦ ꯑꯩꯈꯣꯏꯒꯤ ꯑꯃ ꯑꯗꯩ ꯁꯤꯗ 2 3 ꯁꯨꯃꯥꯏꯅ ꯃꯅꯤꯡꯒꯤꯁꯦ ꯁꯦꯟꯁꯔ 3 ꯌꯥꯎꯋꯦ ꯑꯗꯨ ꯁ꯭ꯀꯤꯠ ꯄ꯭ꯂꯦꯠꯀꯤ ꯗꯤꯖꯥꯏꯟꯁꯦ ꯔꯤꯐ꯭ꯂꯦꯛꯇꯔꯒꯁꯦ ꯑꯅꯧꯕꯅꯤꯀꯣ ꯁꯨꯃꯥꯏꯅ ꯍꯥꯞꯄꯛꯏꯁꯦ ꯌꯦꯡꯕꯗ ꯌꯥꯝꯅ ꯁꯤꯅ ꯍꯦꯟꯅ ꯑꯩꯈꯣꯏ ꯒꯥꯔꯤꯁꯤꯒꯤ ꯁ꯭ꯄꯣꯔꯇꯤ ꯑꯣꯏꯕ ꯑꯃꯗꯤ ꯑꯗꯨꯝ ꯎꯕ ꯐꯪꯉꯤꯀꯣ ꯑꯗꯣ ꯃꯅꯤꯡꯒꯤꯁꯨ ꯑꯩ ꯍꯥꯏꯐꯦꯠꯇꯪ ꯍꯥꯡꯇꯣꯛꯑ ꯌꯦꯡꯍꯟꯖꯔꯛꯀꯦ ꯑꯗꯨ ꯁꯦꯒꯃꯦꯟꯗ ꯑꯩꯈꯣꯏꯒꯤ ꯂꯥꯔꯖꯦꯁ ꯕꯨꯠ ꯀꯦꯄꯥꯁꯤꯇꯤꯁꯦ ꯑꯩꯈꯣꯏꯁꯦ ꯁꯤ ꯀꯥꯏꯒꯔꯁꯦ ꯑꯗꯨꯝ ꯑꯣꯏꯌꯦꯕꯀꯣ ꯍꯥꯏꯗꯤ 405 ꯂꯤꯇꯔꯒꯤ ꯕꯨꯠ ꯁ꯭ꯄꯦꯁꯁꯦ ꯑꯗꯨꯝ ꯑꯣꯏ ꯑꯗꯨꯒ 60-40 ꯁ꯭ꯄ꯭ꯂꯤꯠꯇ ꯑꯗꯨꯝ ꯀꯩꯅꯣ ꯇꯧꯕ ꯌꯥꯏꯀꯣ ꯐꯣꯜ ꯇꯧꯕ ꯌꯥꯏ ꯁꯤꯁꯨꯀꯣ ꯑꯗꯨꯝꯅ ꯍꯦꯟꯅ ꯂꯒꯦꯖ ꯀꯦꯔꯤꯡ ꯀꯦꯄꯥꯁꯤꯇꯤꯗꯨ ꯆꯥꯎꯍꯟꯒꯦ ꯍꯥꯏꯔꯒꯗꯤꯀꯣ ꯑꯗꯒꯤ ꯈꯔ ꯗꯤꯞꯅꯦꯁꯇꯤ ꯑꯗꯨꯝ ꯑꯣꯏ ꯃꯥꯒꯤ ꯀꯩꯅꯣꯁꯦꯀꯣ ꯄꯣꯠ ꯆꯩ ꯊꯥꯡꯗꯣꯛ ꯊꯥꯡꯖꯤꯟꯗꯗꯤ ꯈꯤꯇꯪꯗꯤ ꯍꯥꯏꯗꯤ ꯑꯗꯨꯝꯕꯒꯤ ꯀꯩꯅꯣꯗꯨꯃꯗꯤ ꯂꯩꯔꯅꯤ ꯍꯥꯏꯇꯥꯔꯦ ꯈꯤꯇꯪ ꯂꯨꯕꯅꯤꯅꯀꯣ ꯑꯗꯣ ꯁꯤꯅ ꯄꯥꯔꯁꯦꯜ ꯇ꯭ꯔꯦ ꯁꯨꯃꯥꯏꯅ ꯂꯩꯔꯦ
ꯑꯗꯨꯒ ꯁꯤꯅ ꯃꯅꯤꯡꯒꯤ ꯋꯥꯏꯄꯔ ꯂꯩꯔꯦ, ꯗꯤꯐꯣꯒꯔ ꯂꯩꯔꯦ, ꯍꯥꯏ ꯃꯥꯎꯟꯠ ꯁ꯭ꯇꯣꯞ ꯂꯦꯝꯞ, ꯁꯥꯔꯛ ꯐꯤꯟ ꯑꯦꯟꯇꯦꯅꯥꯁꯨ ꯌꯥꯎꯖꯔꯦꯀꯣ. ꯑꯗꯨꯒ ꯁꯤꯗꯩꯁꯤꯗ ꯑꯩꯈꯣꯏꯒꯤ ꯁꯤꯁꯤꯃꯗꯤ ꯌꯥꯝ ꯊꯤꯅ ꯂꯨꯛꯁꯦ ꯌꯥꯝꯅ ꯁ꯭ꯄꯣꯔꯇꯤ ꯑꯣꯏꯀꯣ, ꯃꯥꯏ ꯁ꯭ꯄꯣꯏꯂꯔꯁꯦ ꯌꯦꯡꯕꯗꯀꯣ. ꯑꯣꯀꯦ, ꯑꯗꯣ ꯑꯩꯈꯣꯏꯒꯤ ꯁꯤꯗꯩꯁꯤꯗ ꯁꯝꯂꯞꯄ ꯑꯩꯈꯣꯏꯒꯤ ꯑꯦꯛꯁꯇꯔꯤꯌꯔꯒꯤ ꯑꯣꯏꯕ ꯃꯥꯒꯤ ꯂꯨꯛꯁꯇꯣ ꯑꯩ ꯃꯌꯥꯝꯗ ꯊꯝꯖꯈ꯭ꯔ ꯃꯇꯨꯡꯗ ꯑꯩꯈꯣꯏꯒꯤ ꯃꯅꯨꯡ ꯏꯟꯇꯔꯤꯌꯔꯗꯀꯣ, ꯏꯟꯇꯔꯤꯌꯔꯁꯦ ꯑꯃꯨꯛ ꯀꯩꯀꯩ ꯀꯃꯥꯏꯅ ꯇꯧꯒꯦ ꯍꯥꯏꯕꯗꯨꯁꯨ ꯑꯩ ꯍꯥꯏꯐꯦꯠ ꯁꯝꯂꯞꯄ ꯑꯃꯨꯛ ꯎꯠꯆꯔꯛꯀꯦꯀꯣ. ꯏꯟꯇꯤꯔꯤꯌꯔ ꯆꯪꯗ꯭ꯔꯤꯉꯩꯗ ꯃꯥꯒꯤ ꯀꯩꯅꯣꯁꯤꯃ ꯌꯦꯡꯕꯤꯔꯣ, ꯗꯤꯖꯥꯏꯟꯁꯦꯀꯣ. ꯑꯗꯨꯝ ꯌꯦꯡꯕꯗ ꯌꯥꯝꯅ ꯈꯨꯠ ꯄꯥꯏꯐꯝꯒꯁꯦ ꯌꯥꯝꯅ ꯀꯩꯅꯣ ꯑꯣꯏ ꯍꯥꯏꯇꯥꯔꯦ, ꯌꯦꯡꯕꯗ ꯌꯥꯝꯅ ꯁꯣꯂꯤꯠ ꯑꯣꯏꯕ ꯑꯃ ꯐꯥꯎꯋꯦꯕꯀꯣ. ꯑꯗꯩ ꯁꯣꯐꯇꯦꯁ ꯃꯦꯇꯔꯤꯌꯦꯜꯗ ꯑꯗꯨꯝ ꯂꯥꯛꯀꯅꯤ ꯁꯤꯒꯤꯁꯦ, ꯑꯩꯈꯣꯏ ꯂꯦꯗꯔ ꯔꯦꯠ ꯑꯩꯈꯣই ꯀꯂꯔꯁꯦ ꯑꯉꯧꯕꯗꯀꯣ. ꯑꯗꯨꯒ ꯁꯤꯅ ꯑꯣꯔ ꯕꯤ ꯑꯦꯝ ꯁꯦꯠꯇꯤꯡꯒꯤꯀꯣ, ꯑꯣꯜ ꯄꯋꯥꯔ ꯋꯤꯟꯗꯣ ꯁꯨꯃꯥꯏꯅ ꯂꯥꯛꯀꯅꯤ. ꯑꯗꯨꯒ ꯁꯤꯒꯤꯁꯤꯃ ꯁꯨꯃꯥꯏꯅ ꯑꯗꯨꯝ ꯂꯩꯀꯣ, ꯂꯣꯛꯀꯤꯁꯦ. ꯑꯗꯨꯒ ꯁꯤꯗꯩꯁꯨ ꯑꯩꯈꯣꯏꯒꯤ ꯀꯩꯅꯣꯁꯦ ꯄꯋꯥꯔꯗꯤ ꯑꯣꯏꯗ꯭ꯔꯦ, ꯑꯩꯈꯣꯏ ꯃꯦꯅꯨꯋꯦꯂꯤ ꯑꯩꯈꯣꯏ ꯁꯤꯠ ꯍꯥꯏꯠ ꯑꯦꯗꯖꯁꯃꯦꯟ ꯇꯧꯕ ꯌꯥꯕꯒꯤ ꯈꯨꯗꯣꯡꯆꯥꯕꯗꯨ ꯑꯗꯨꯝ ꯐꯪꯉꯦ. ꯑꯗꯨꯒ ꯁꯤꯗꯩꯁꯤꯗ ꯑꯩꯈꯣꯏ ꯑꯅꯧꯕ ꯑꯦꯗ ꯇꯧꯁꯤꯜꯂꯛꯏꯁꯦ, ꯑꯅꯧꯕ ꯍꯥꯟꯅꯗꯒꯤ ꯁꯤꯜꯂꯛꯏꯁꯦ ꯑꯩꯈꯣꯏꯒꯤ ꯃꯇꯝꯒ ꯌꯥꯝ ꯆꯨꯅꯕ ꯑꯩꯈꯣꯏ ꯚꯦꯟꯇꯤꯂꯦꯇꯦꯠ ꯁꯤꯠ ꯑꯣꯏꯕꯀꯣ. ꯁꯤꯠꯁꯦ ꯚꯦꯟꯇꯤꯂꯦꯇꯦꯠ ꯑꯣꯏꯕ, ꯁꯤꯠꯁꯨ ꯀ꯭ꯋꯥꯂꯤꯇꯤ ꯌꯥꯝ ꯐꯩꯀꯣ. ꯑꯗꯣ ꯚꯦꯟꯇꯤꯂꯦꯇꯦꯠ ꯑꯣꯏꯕꯁꯤꯅ ꯑꯩꯈꯣꯏ ꯍꯧꯖꯤꯛ ꯌꯥꯝ ꯁꯥꯒꯠꯂꯕꯅꯤꯅꯀꯣ, ꯌꯥꯝ ꯗꯔꯀꯥꯔ ꯑꯣꯏꯕ ꯑꯃ ꯐꯤꯆꯔ ꯑꯃꯗꯤ ꯑꯣꯏꯕꯀꯣ. ꯑꯗꯩ ꯀꯥꯈꯠꯂꯒ ꯑꯃꯨꯛ ꯌꯦꯡꯃꯤꯟꯅꯁꯦ ꯍꯥꯏꯔꯤꯕꯒꯤ ꯑꯩꯈꯣꯏꯒꯤ ꯀꯩꯅꯣꯁꯦ, ꯃꯅꯨꯡꯒꯤ ꯏꯟꯇꯤꯔꯤꯌꯔꯁꯦ ꯀꯃꯥꯏꯅ ꯀꯝꯐꯣꯔꯠ ꯀꯝ ꯑꯣꯏꯒꯦ ꯈꯣꯠ ꯍꯥꯏꯕꯗꯣ. ꯑꯗꯨꯒ ꯑꯩꯈꯣꯏ ꯃꯅꯨꯡꯒꯤ ꯃꯥꯒꯤ ꯁ꯭ꯇꯤꯌꯔꯤꯡꯁꯦ ꯑꯩꯈꯣꯏ 3 ꯁ꯭ꯄꯣꯛꯇ ꯁꯨꯃꯥꯏꯅ ꯎꯕ ꯐꯪꯉꯦꯀꯣ. ꯑꯩ ꯃꯅꯤꯡ ꯈꯤꯇꯪ ꯍꯟꯊꯒꯦ, ꯚ꯭ꯌꯨꯁꯦ ꯈꯤꯇꯪ ꯅꯨꯡꯉꯥꯏꯅꯕꯀꯣ. ꯁꯨꯃꯥꯏꯅ ꯂꯩꯕ ꯐꯪꯉꯤꯀꯣ. ꯁꯤꯁꯨ ꯑꯩꯈꯣꯏꯒꯤ ꯗꯤꯁꯄ꯭ꯂꯦꯁꯤꯁꯨ ꯑꯗꯨꯝ ꯍꯥꯟꯅꯒ ꯑꯗꯨꯝ ꯍꯥꯏꯐꯦꯠ ꯑꯗꯨꯝ ꯃꯥꯟꯅꯩꯕꯀꯣ. ꯑꯗ ꯁꯤꯁꯨ ꯌꯥꯝ ꯆꯥꯎꯅ ꯃꯔꯥꯡ ꯀꯥꯏꯅ ꯐꯨꯜꯂꯤ ꯗꯤꯖꯤꯇꯦꯜꯗ ꯂꯥꯛꯑꯦꯕꯀꯣ. ꯑꯗꯒꯤ ꯑꯩꯈꯣꯏꯒꯤ ꯁꯦꯟꯇꯔ ꯀꯣꯟꯁꯣꯜꯁꯦ, ꯁꯤꯒꯤ ꯃꯔꯨꯑꯣꯏꯅ ꯁꯦꯟꯇꯔ ꯀꯣꯟꯁꯣꯜꯁꯦ ꯌꯥꯝ ꯐꯖꯩꯀꯣ ꯌꯦꯡꯕꯗ. ꯑꯗꯣ ꯁꯤ ꯋꯥꯌꯔꯂꯦꯁꯀꯤ ꯆꯥꯔꯖꯤꯡ ꯄꯦꯗ ꯑꯃꯁꯨ ꯄꯤꯔꯦ. ꯑꯗꯩ ꯄꯨꯁ ꯁ꯭ꯇꯥꯔꯠ ꯁ꯭ꯇꯣꯞ ꯕꯇꯟꯁꯤ ꯂꯥꯛꯑꯦꯀꯣ. ꯑꯗꯒꯤ ꯀ꯭ꯔꯨꯁ ꯀꯟꯇ꯭ꯔꯣꯜ ꯑꯣꯐ ꯇꯧꯅꯅꯕꯁꯨ ꯁꯤꯗ ꯌꯥꯎꯖꯔꯦ. ꯀ꯭ꯔꯨꯁ ꯀꯟꯇ꯭ꯔꯣꯜꯒꯤ ꯁꯤꯗꯁꯨ ꯑꯩꯈꯣꯏ ꯁ꯭ꯇꯤꯌꯔꯤꯡꯁꯤꯗꯁꯨ ꯌꯥꯎꯖꯔꯦꯕꯀꯣ. ꯑꯗꯒꯤ ꯁꯤ ꯃꯦꯗꯤꯌꯥꯒꯤ ꯁꯣꯝꯗ ꯂꯩꯔꯦꯀꯣ. ꯑꯗꯒꯤ AC ꯚꯦꯟ ꯁꯨꯃꯥꯏꯅ ꯂꯥꯛꯀꯅꯤ. ꯑꯗꯩ ꯗꯦꯁꯕꯣꯔꯗꯀꯤ ꯐꯤꯅꯤꯁ ꯑꯗꯨꯝ ꯁꯨꯃꯥꯏꯅ ꯑꯗꯨꯝ ꯍꯥꯏꯐꯦꯠ ꯂꯩꯕꯀꯣ ꯃꯥꯒꯤ. ꯑꯗꯨꯒ ꯄ꯭ꯔꯦꯛꯇꯤꯀꯦꯂꯤꯇꯤꯗꯤ ꯌꯥꯝ ꯐꯖꯅ ꯑꯣꯏ ꯃꯥꯒꯤ ꯁ꯭ꯄꯦꯁ ꯃꯦꯅꯦꯖꯃꯦꯟꯁꯦꯀꯣ ꯁꯤꯒꯤ. ꯑꯗ ꯁꯨꯃꯥꯏꯅ ꯎꯕ ꯐꯪꯒꯅꯤꯀꯣ. ꯑꯗꯨꯒ ꯁꯤꯒꯤ ꯗꯦꯁꯕꯣꯔꯗ ꯁꯨꯃꯥꯏꯅ ꯋꯥꯏꯠ ꯑꯣꯏꯕꯁꯦ, ꯁꯤꯁꯤꯅ ꯑꯩꯈꯣꯏꯒꯤ ꯁꯤꯠꯀꯥꯁꯦ ꯀꯂꯔꯁꯦ ꯁꯨꯃꯥꯏꯅ ꯋꯥꯏꯠ ꯑꯣꯏꯕ ꯀꯥꯟꯁꯤꯗ ꯑꯩꯈꯣꯏꯒꯤ ꯒꯥꯔꯤꯁꯤꯒꯤ ꯃꯅꯨꯡꯒꯤ ꯑꯩꯈꯣꯏ ꯔꯨꯃꯤ ꯑꯦꯔꯤꯌꯥ ꯌꯥꯝꯅ ꯍꯥꯏꯇꯥꯔꯦ, ꯑꯗꯨꯝꯕ ꯑꯃ ꯑꯩꯈꯣꯏꯗ ꯐꯥꯎꯋꯦꯕꯀꯣ. ꯑꯗꯨꯒ ꯁ꯭ꯇꯤꯆꯤꯡꯒꯤꯁꯤ ꯑꯩꯈꯣꯏꯒꯤ ꯌꯥꯝ ꯐꯖꯕ ꯄ꯭ꯔꯤꯃꯤꯌꯝ ꯀ꯭ꯋꯥꯂꯤꯇꯤꯗꯀꯣ, ꯁꯨꯃꯥꯏꯅ ꯌꯥꯝ ꯐꯖꯅ ꯅꯥꯟꯅ ꯁ꯭ꯇꯤꯆ ꯇꯧꯋꯦꯕꯀꯣ. ꯌꯦꯡꯕꯗ ꯌꯥꯝ ꯐꯖꯍꯜꯂꯦ ꯍꯥꯏꯇꯥꯔꯦ. ꯑꯗ ꯃꯌꯥꯏꯗ ꯁꯤꯗ ꯁꯦꯟꯇꯔꯗ ꯔꯦꯅꯣꯜꯠꯀꯤ ꯂꯣꯒꯣ ꯁꯨꯃꯥꯏꯅ ꯂꯩꯌꯦꯀꯣ. ꯑꯗꯨꯒ ꯁꯤꯗꯁꯨ ꯑꯩꯈꯣꯏꯒꯤ ꯁꯦꯟꯇꯔ ꯀꯣꯟꯁꯣꯜꯗꯁꯨ ꯑꯩꯈꯣꯏ ꯁ꯭ꯄꯦꯁꯁꯦ ꯌꯥꯝ ꯐꯖꯅ ꯑꯩꯈꯣꯏ ꯒ꯭ꯂꯣꯁꯤ ꯄꯦꯅꯦꯜ ꯑꯃꯒ ꯂꯣꯏꯅꯅ ꯍꯥꯞꯄꯦ. ꯑꯗꯨꯒ ꯁꯤ ꯁ꯭ꯂꯥꯏꯠ ꯇꯧꯕ ꯌꯥꯕ ꯁꯨꯃꯥꯏꯅ ꯑꯃ ꯌꯥꯎꯋꯦꯕꯀꯣ. ꯑꯗꯣ ꯁꯤꯗꯁꯨ ꯑꯩꯈꯣꯏꯒꯤ ꯃꯥꯒꯤ ꯀꯩꯅꯣꯁꯦ ꯒ꯭ꯂꯣꯁꯤꯗ ꯍꯥꯞꯄꯦꯕ ꯃꯥꯏ ꯅꯣꯞꯁꯦ, ꯁꯤꯒꯤ ꯒꯤꯌꯔ ꯅꯣꯞꯁꯦ. ꯑꯗꯨꯒ ꯁꯤꯗꯩꯗꯁꯨ ꯐꯣꯟ ꯊꯝꯐꯝ ꯑꯃ ꯌꯥꯔꯦ, ꯁꯤꯗꯁꯨ ꯊꯝꯕ ꯌꯥꯔꯦꯀꯣ. ꯑꯗꯩ ꯁꯤꯗꯩꯁꯤꯁꯨ ꯑꯩꯈꯣꯏ ꯋꯥꯌꯔꯂꯦꯁ ꯆꯥꯔꯖꯤꯡꯒꯤꯗ ꯑꯣꯏꯗꯣꯏꯅꯤꯀꯣ. ꯑꯗꯨꯒ ACꯒꯤ ꯀꯟꯇ꯭ꯔꯣꯜꯁꯤ ꯂꯩꯖꯔꯦ. ꯑꯗꯒꯤ ꯑꯦꯄꯜ ꯀꯥꯔꯄ꯭ꯂꯦ ꯑꯣꯇꯣ ꯁꯞꯄꯣꯔꯠ ꯂꯥꯛꯑꯅꯤꯀꯣ. ꯑꯗꯨꯒ ꯑꯥꯔꯝꯔꯦꯁ ꯁꯨꯃꯥꯏꯅ ꯌꯥꯎꯖꯔꯅꯤꯀꯣ. ꯑꯗꯨꯒ ꯁꯤꯒꯤ ꯃꯥꯒꯤ ꯁ꯭ꯄꯦꯁꯁꯦ ꯑꯗꯨꯛꯀꯤ ꯃꯇꯤꯛ ꯃꯔꯥꯡ ꯀꯥꯏꯅ ꯂꯩꯀꯣ. ꯑꯗꯨꯒ ꯁꯤꯒꯤ ꯁ꯭ꯂꯥꯏꯠꯁꯤꯃꯗꯤ ꯌꯥꯗ꯭ꯔꯦꯀꯣ. ꯑꯗꯨꯒ ꯁꯤ ꯍꯦꯟ ꯕ꯭ꯔꯦꯛ ꯁꯨꯃꯥꯏꯅ ꯂꯩꯔꯦ. ꯑꯗꯨꯒ ꯁꯤꯗꯩꯁꯤꯁꯨ ꯑꯩꯈꯣꯏꯒꯤ ꯃꯥꯒꯤ ꯏꯀꯣ, ꯑꯗꯒꯤ ꯁ꯭ꯄꯣꯔꯠ ꯍꯥꯏꯗꯅꯀꯣ, ꯑꯗꯩ ꯅꯣꯔꯃꯦꯜ ꯁꯨꯃꯥꯏꯅ ꯑꯩꯈꯣꯏꯒꯤ ꯗ꯭ꯔꯥꯏꯚꯤꯡ ꯃꯣꯠꯁꯦ ꯁꯨꯃꯥꯏꯅ ꯄꯤꯌꯦꯕꯀꯣ. ꯑꯗꯨꯒ ꯑꯇꯩꯗꯤ ꯀꯩꯁꯨ ꯊꯣꯏꯗꯣꯛꯄ ꯑꯇꯣꯞꯄ ꯀꯩꯁꯨ ꯊꯣꯏꯗꯣꯛꯄꯗꯤ ꯌꯥꯎꯗ꯭ꯔꯦ. ꯑꯗꯩ ꯇ꯭ꯔꯦꯛꯁꯟ ꯑꯣꯐ ꯑꯣꯟ ꯇꯧꯕꯒꯗꯤ ꯚꯦꯟꯇꯤꯂꯦꯇꯦꯠ ꯁꯤꯠꯀꯤꯗꯤ ꯁꯤꯗ ꯌꯥꯎꯔꯦꯕꯀꯣ. ꯑꯅꯤꯁꯦ ꯃꯃꯥꯡꯒꯤ ꯀꯣ ꯗ꯭ꯔꯥꯏꯚꯔꯒ ꯗ꯭ꯔꯥꯏꯚꯔꯒꯤꯀꯣ ꯁꯨꯃꯥꯏꯅ ꯂꯩ ꯎꯕ ꯐꯪꯒꯅꯤꯀꯣ. ꯑꯗꯨꯒ ꯁꯤ ꯑꯣꯇꯣ ꯗꯤꯃꯤꯡ IRBM ꯁꯤ ꯑꯣꯇꯣ ꯗꯤꯃꯤꯡ ꯑꯣꯏꯔꯦꯀꯣ. ꯑꯗꯣ ꯁꯤꯗ ꯂꯥꯏꯠꯁꯦ LEDꯗ ꯂꯥꯛꯀꯗꯣꯏ, ꯁꯤ ꯂꯥꯏꯠꯅ LEDꯗ ꯂꯥꯛꯀꯗꯣꯏꯅꯤꯀꯣ. ꯁꯤ ꯚꯦꯅꯤꯇꯤ ꯃꯤꯔꯔ ꯌꯥꯎꯖꯔꯦ. ꯑꯗꯨ ꯁꯤꯗ ꯍꯦꯟ ꯒ꯭ꯔꯤꯞ ꯌꯥꯎꯔꯦꯕꯀꯣ. ꯑꯗꯨꯒ ꯁꯤꯗꯩꯗꯗꯤ ꯑꯩꯈꯣꯏ ꯁꯟꯔꯨꯐꯀꯤ ꯀꯩꯅꯣꯗꯤ ꯁꯤꯗꯗꯤ ꯑꯃꯨꯛ ꯑꯣꯞꯁꯟꯗꯤ ꯂꯩꯇꯦꯕꯀꯣ. ꯑꯗꯨꯒ ꯁꯤꯠꯀꯤ ꯊꯥꯏ ꯁꯞꯄꯣꯔꯠ ꯌꯥꯝ ꯑꯗꯨꯝ ꯐꯖꯩ, ꯃꯔꯥꯡ ꯀꯥꯏ. ꯑꯗꯨꯒ ꯁꯥꯏꯠ ꯍꯣꯜꯗꯔꯁꯤꯁꯨ ꯌꯥꯝ ꯊꯤꯅ ꯃꯔꯥꯡ ꯀꯥꯏ. ꯑꯗꯨꯒ ꯁꯤꯒꯤꯁꯨ ꯑꯩꯈꯣꯏꯒꯤ ꯑꯦꯗꯖꯁꯇꯦꯕꯜ ꯑꯣꯏꯔꯦꯕꯀꯣ. ꯁꯤꯒꯤ ꯗ꯭ꯔꯥꯏꯚꯔꯒꯤ ꯀꯩꯅꯣꯁꯦ, ꯁꯤꯠꯁꯦ, ꯀꯣ ꯗ꯭ꯔꯥꯏꯚꯔꯒꯤꯁꯨ ꯑꯦꯗꯖꯁꯇꯦꯕꯜ ꯑꯣꯏꯕ ꯍꯥꯏꯇꯥꯔꯦ. ꯑꯗꯨꯒ ꯁꯨꯃꯥꯏꯅ ꯎꯕ ꯐꯪꯒꯅꯤ. ꯑꯗꯨꯒ ꯁꯤꯗ ꯁ꯭ꯄꯤꯀꯔ ꯌꯥꯎꯖꯔꯦꯀꯣ, ꯁꯥꯏꯠ ꯑꯅꯤꯃꯛꯇ, ꯕꯣꯠ ꯁꯥꯏꯠ ꯑꯅꯤꯃꯛꯇ. ꯑꯗꯨꯒ ꯁꯤꯗꯩꯁꯤꯗ ꯑꯩꯈꯣꯏꯒꯤ ꯒꯥꯔꯤꯁꯤꯒꯤ ꯁ꯭ꯇꯤꯌꯔꯤꯡꯁꯤ ꯑꯗꯨꯒ ꯇꯦꯂꯦꯁꯀꯣꯄꯤꯛꯇꯤ ꯌꯥꯗ꯭ꯔꯦꯀꯣ.
ꯑꯩ ꯃꯅꯤꯡꯗ ꯑꯃꯨꯛ ꯀꯥꯔꯛꯀꯦ ꯃꯅꯤꯡꯗ ꯀꯥꯔꯒ ꯑꯃꯨꯛ ꯌꯦꯡꯁꯤ ꯃꯅꯤꯡꯒꯤꯁꯦ ꯁꯨꯃꯥꯏꯅ ꯎꯕ ꯐꯪꯒꯅꯤꯀꯣ ꯃꯃꯥꯡ ꯑꯗꯨꯝ ꯆꯞ ꯃꯥꯟꯅꯔꯦ ꯈꯤꯇꯪ ꯑꯩꯈꯣꯏꯒꯤ ꯍꯦꯛ ꯄꯥꯏꯕꯗ ꯄꯣꯠꯁꯤ ꯄ꯭ꯔꯗꯛꯁꯦ ꯄꯣꯠꯁꯤꯒꯤ ꯃꯥꯏ ꯀ꯭ꯋꯥꯂꯤꯇꯤꯁꯦꯀꯣ ꯑꯗꯨꯝ ꯈꯤꯇꯪꯗꯤ ꯑꯗꯨꯝ ꯄ꯭ꯔꯤꯃꯤꯌꯝꯅꯦꯁꯁꯦ ꯑꯗꯨꯝ ꯂꯩꯍꯜꯂꯦꯀꯣ ꯕꯣꯇꯜ ꯍꯣꯜꯗꯔ ꯌꯥꯎꯔꯦ ꯑꯗꯒꯤ ꯁꯤ ꯇ꯭ꯋꯤꯇꯔꯒꯤꯀꯣ ꯁ꯭ꯄꯤꯀꯔ ꯁꯨꯃꯥꯏꯅ ꯌꯥꯎꯖꯔꯦ ꯑꯗꯨꯒ ꯌꯦꯡꯁꯦ ꯑꯩ ꯀꯥꯈꯠꯂꯛꯑꯒꯦ ꯁꯤꯠꯀꯤ ꯀ꯭ꯋꯥꯂꯤꯇꯤ ꯌꯥꯝ ꯊꯤꯅ ꯐꯖꯩ ꯁꯤꯠꯀꯤ ꯃꯥꯒꯤ ꯀꯩꯅꯣꯁꯨ ꯊꯥꯏ ꯁꯞꯄꯣꯔꯠꯁꯤꯁꯨ ꯑꯗꯨꯝ ꯐꯩꯀꯣ ꯌꯦꯡꯁꯦ ꯀꯥꯈꯠꯂꯛꯑꯒ ꯑꯗꯨꯒ ꯁꯤꯠ ꯅꯤ ꯔꯨꯝꯁꯦ ꯌꯦꯡꯉꯨ ꯅꯤ ꯔꯨꯝꯁꯦ ꯁꯨꯃꯥꯏꯅ ꯐꯨꯠꯈꯥꯏꯃꯨꯛꯀꯤ ꯆꯥꯡ ꯑꯗꯨꯝ ꯂꯩꯀꯣ ꯑꯗꯨꯒ ꯁ꯭ꯄꯦꯁꯇꯤ ꯐꯖꯅ ꯂꯩꯀꯣ ꯑꯗꯨꯒ ꯑꯩꯈꯣꯏꯒꯤ ꯃꯅꯤꯡꯒꯤ ꯁꯤꯠꯁꯤꯁꯨ ꯍꯦꯠ ꯔꯦꯁꯁꯤꯁꯨ ꯑꯗꯨꯝ ꯃꯔꯥꯡ ꯀꯥꯏꯅ ꯐꯖꯅ ꯌꯥꯎꯔꯦꯀꯣ ꯁꯤꯗꯩꯁꯤꯁꯨꯀꯣ ꯍꯦꯠ ꯔꯦꯁ ꯑꯗꯒꯤ ꯁꯤꯠꯁꯦ ꯑꯗꯨꯝ ꯃꯤ ꯑꯍꯨꯝ ꯐꯝꯕ ꯑꯗꯨꯝ ꯌꯥꯒꯅꯤ ꯑꯗꯨꯝ ꯈꯤꯇꯪ ꯌꯥꯝ ꯀꯟꯅ ꯇꯥꯏꯠ ꯑꯣꯏꯗ꯭ꯔꯒꯁꯨ ꯈꯔ ꯑꯗꯨꯝ ꯂꯦꯡꯖꯨꯝ ꯈꯔ ꯊꯦꯡꯅꯕꯗꯤ ꯌꯥꯏꯀꯣ ꯑꯗꯨꯒ 3-point ꯁꯤꯠ ꯕꯦꯜꯠ ꯁꯤ ꯌꯥꯎꯔꯦꯀꯣ ꯃꯤ ꯑꯍꯨꯝꯒꯤ ꯁꯤꯗ ꯑꯃ ꯑꯗꯨꯒ ꯑꯥꯏꯁꯣꯐꯤꯛꯁ ꯁ꯭ꯇꯥꯏꯜꯒꯤ ꯁꯦꯐꯇꯤꯒꯤ ꯐꯤꯆꯔꯗꯨꯃꯁꯨ ꯌꯥꯎꯋꯦꯕꯀꯣ ꯁꯤꯁꯤꯗꯀꯣ ꯑꯗꯨꯒ ꯁꯤꯁꯤꯗ ꯃꯥꯒꯤ ꯑꯥꯔꯝꯔꯦꯁꯁꯦ ꯑꯩ ꯍꯥꯏꯐꯦꯠꯇꯪ ꯌꯦꯡꯍꯟꯖꯔꯛꯀꯦꯀꯣ ꯁꯤꯗ ꯑꯥꯔꯝꯔꯦꯁ ꯌꯥꯎꯋꯦ ꯑꯣꯀꯦ ꯁꯤ ꯂꯩꯔꯦ ꯑꯥꯔꯝꯔꯦꯁꯁꯦ ꯁꯨꯃꯥꯏꯅ ꯂꯩꯔꯦ ꯑꯥꯔꯝꯔꯦꯁꯁꯦ ꯌꯥꯝ ꯂꯤꯡꯅ ꯌꯥꯎꯋꯦꯀꯣ ꯌꯥꯝ ꯑꯩꯈꯣꯏꯒꯤ ꯀꯩꯅꯣꯁꯦ ꯑꯗꯨꯒ ꯁꯤꯗꯩꯗꯁꯨ ꯀꯞ ꯍꯣꯜꯗꯔ ꯑꯅꯤ ꯑꯃ ꯌꯥꯎꯖꯔꯦ ꯑꯗꯩ ꯀꯞ ꯍꯣꯜꯗꯔꯁꯦ ꯈꯤꯇꯪꯗꯤ ꯗꯤꯞꯅꯦꯁꯁꯦ ꯈꯤꯇꯪꯗꯤ ꯋꯥꯠꯄ꯭ꯔꯥ ꯈꯪꯗꯦ ꯑꯩ ꯋꯥꯈꯜꯅꯤꯀꯣ ꯑꯗꯣ ꯁꯤ ꯃꯣꯕꯥꯏꯜ ꯍꯣꯜꯗꯔꯁꯤ ꯌꯥꯝ ꯄ꯭ꯔꯦꯛꯇꯤꯀꯦꯜ ꯑꯣꯏꯕ ꯁꯤ ꯃꯣꯕꯥꯏꯜ ꯍꯣꯜꯗꯔ ꯑꯃꯗꯤ ꯌꯥꯎꯔꯦꯕꯀꯣ ꯑꯗꯨ ꯁꯤ ꯌꯥꯝꯅ ꯐꯩ ꯃꯅꯤꯡꯒꯤ ꯔꯦꯌꯔ ꯄꯦꯁꯦꯟꯖꯔꯒꯤꯗꯃꯛꯇ AC ꯚꯦꯟ ꯌꯥꯎꯖꯔꯦ ꯑꯗꯨꯒ ꯄꯋꯥꯔ ꯁꯣꯀꯦꯠ ꯁꯤ ꯃꯈꯥꯗꯁꯨ ꯁꯤꯗ ꯑꯗꯨꯝ ꯄꯤꯔꯤꯀꯣ ꯑꯗꯨꯒ ꯃꯌꯥꯏꯗ ꯑꯩꯈꯣꯏꯒꯤ ꯍꯝꯅꯦꯁ ꯍꯥꯏꯇꯥꯔꯦꯀꯣ ꯑꯗꯨ ꯌꯥꯝꯅ ꯑꯩꯈꯣꯏ ꯃꯤꯗꯜ ꯄꯦꯁꯦꯟꯖꯔꯒꯤꯗꯤ ꯅꯨꯡꯉꯥꯏꯇꯕꯗꯨꯗꯤ ꯑꯣꯏꯔꯔꯣꯏꯀꯣ ꯁꯨꯃꯥꯏꯅ ꯂꯩ ꯌꯥꯝꯅ ꯅꯨꯡꯉꯥꯏꯕ ꯑꯗꯨꯒ ꯁꯤꯒꯤ ꯑꯩꯒꯤ ꯍꯦꯠ ꯔꯨꯝ ꯍꯥꯏꯇꯥꯔꯦꯀꯣ ꯍꯦꯠ ꯔꯨꯝꯁꯤꯁꯨ ꯃꯔꯥꯡ ꯀꯥꯏꯅ ꯐꯖꯅ ꯂꯩꯀꯣ ꯍꯦꯠ ꯔꯨꯝꯁ ꯌꯦꯡꯕꯤꯌꯨ ꯃꯔꯥꯡ ꯀꯥꯏꯅ ꯂꯩ ꯑꯗꯨꯒ ꯒ꯭ꯔꯦꯞ ꯍꯦꯟꯗꯜꯁꯨ ꯂꯩꯌꯦꯀꯣ ꯁꯣꯝꯗꯁꯨ ꯑꯗꯣ ꯚꯤꯗꯤꯑꯣꯁꯦ ꯉꯁꯤꯒꯤꯗꯤ ꯁ꯭ꯋꯥꯏꯗ ꯁꯨꯝ ꯂꯣꯏꯁꯤꯟꯅꯕ ꯇꯧꯔꯒꯦ ꯑꯗꯣ ꯀꯅꯥꯒꯨꯝꯕ ꯏꯆꯤꯟ ꯏꯅꯥꯎꯁꯤꯡꯅ ꯑꯩꯈꯣꯏꯒꯤ ꯕꯖꯦꯠ ꯐ꯭ꯔꯦꯟꯂꯤꯗ ꯌꯥꯝꯅ ꯁ꯭ꯇꯥꯏꯂꯤꯁ ꯑꯣꯏꯕ ꯀꯣ ꯑꯗꯨꯒ ꯃꯥꯒꯤ ꯌꯥꯝꯅ ꯑꯩꯈꯣꯏꯒꯤ ꯃꯇꯝꯒ ꯆꯨꯅꯕ ꯌꯥꯝ ꯄ꯭ꯔꯦꯛꯇꯤꯀꯦꯜ ꯑꯣꯏꯕ ꯑꯗꯨꯝꯕ ꯁ꯭ꯄꯦꯁꯤꯌꯁ ꯑꯣꯏꯕ ꯌꯥꯝꯅ ꯁ꯭ꯄꯣꯔꯇꯤ ꯑꯣꯏꯕ ꯑꯗꯨꯝꯕ ꯃꯈꯜꯒꯤ SUV ꯄꯥꯝꯃꯒꯗꯤ ꯍꯥꯏꯔꯤꯕ ꯒꯥꯔꯤꯁꯤ ꯑꯗꯨꯝ ꯀꯟꯁꯤꯗꯔ ꯇꯧꯕ ꯌꯥꯕ꯭ꯔꯥ ꯍꯥꯏꯅ ꯈꯟꯖꯩꯀꯣ ꯑꯗꯣ ꯑꯗꯣꯝꯒꯤꯁꯨ ꯀꯣꯃꯦꯟꯗ ꯑꯗꯨꯝ ꯍꯥꯏꯕꯤꯔꯛꯑꯣ ꯑꯗꯣ ꯉꯁꯤꯒꯤꯗꯤ ꯚꯤꯗꯤꯑꯣꯁꯨ ꯁ꯭ꯋꯥꯏ ꯁꯨꯝ ꯂꯣꯏꯁꯤꯟꯖꯔꯒꯦ ꯑꯗꯣ ꯑꯩ ꯃꯊꯪꯒꯤ ꯚꯤꯗꯤꯑꯣ ꯑꯃꯨꯛ ꯃꯌꯥꯝꯒꯤꯗꯃꯛꯇ ꯑꯃꯨꯛ ꯑꯅꯧꯕ ꯑꯃꯨꯛ ꯄꯨꯔ ꯂꯥꯛꯆꯒꯦꯀꯣ ꯉꯁꯤꯒꯤꯗꯤ ꯃꯌꯥꯝ ꯑꯣꯀꯦ ꯁ꯭ꯋꯥꯏ ꯁꯨꯝ ꯂꯣꯏꯁꯤꯜꯂꯦ